ꯀꯃꯜ ꯕꯥꯕꯨꯒꯤ JACꯗ ꯆꯦ ꯑꯃꯁꯨꯡ ꯕꯣꯝ ꯊꯝꯂꯝꯕ KCP MFL ꯅꯠꯇꯦ ꯍꯥꯏꯅ KCPꯅ ꯆꯦꯔꯣꯜ ꯊꯥꯗꯣꯔꯛꯂꯤ꯫ ꯚꯥꯔꯠ ꯂꯩꯉꯥꯛꯀꯤ ꯄꯣꯂꯤꯁꯤ ꯑꯃ ꯑꯣꯏꯅ ꯅꯥꯔꯀꯣ ꯇꯦꯔꯣꯔꯤꯁ ꯀꯨꯀꯤꯁꯤꯡ ꯁꯤꯖꯤꯟꯅꯗꯨꯅ ꯉꯁꯤ ꯉꯁꯤꯃꯛ ꯑꯩꯈꯣꯏꯒꯤ ꯃꯤꯆꯝ ꯃꯤꯌꯥꯝꯗ ꯆꯠꯊꯔꯛꯂꯤꯕ ꯄ꯭ꯔꯣꯛꯁꯤ ꯋꯥꯔꯒꯤ ꯈꯨꯖꯤꯜ ꯊꯧꯔꯥꯡꯒꯤ ꯃꯅꯨꯡ ꯆꯟꯅ ꯂꯧꯇꯨꯅꯔꯒ ꯂꯩꯃꯈꯣꯡꯗ ꯂꯩꯕ 57 ꯃꯥꯎꯟꯇꯦꯟ ꯗꯤꯕꯤꯖꯟꯒꯤ ꯒꯦꯔꯤꯁꯟ ꯃꯅꯨꯡꯗ ꯃꯥꯡꯍꯟꯈ꯭ꯔꯕ ꯏꯝꯐꯥꯜ ꯋꯦꯁꯀꯤ ꯂꯣꯏꯇꯥꯡ ꯈꯨꯅꯧꯗꯒꯤ ꯂꯥꯏꯁ꯭ꯔꯝ ꯀꯃꯜ ꯕꯥꯕꯨꯅꯤ꯫ ꯅꯤꯡꯁꯤꯡꯕ ꯌꯥꯕꯗ, ꯃꯍꯥꯛ ꯍꯧꯈꯤꯕ ꯆꯍꯤꯒꯤ ꯅꯣꯕꯦꯝꯕꯔ 25ꯗ 57 ꯃꯥꯎꯟꯇꯦꯟ ꯗꯤꯕꯤꯖꯟꯒꯤ ꯒꯦꯔꯤꯁꯟ ꯃꯅꯨꯡꯗ ꯆꯪꯈꯤꯕꯗꯒꯤ ꯃꯁꯥ ꯊꯤꯕ ꯈꯪꯗꯕꯅꯤ꯫ ꯏꯟꯗꯤꯌꯟ ꯑꯥꯔꯃꯤꯅ ꯃꯈꯣꯏꯒꯤ ꯒꯦꯔꯤꯁꯟ ꯃꯅꯨꯡꯗ ꯃꯐꯝ ꯃꯔꯥꯡ ꯈꯪꯍꯟꯗꯅ ꯀꯃꯜ ꯕꯥꯕꯨ ꯃꯥꯡꯈꯤꯕꯒ ꯃꯔꯤ ꯂꯩꯅꯅ ꯍꯧꯔꯛꯈꯤꯕ ꯂꯩꯕꯥꯛ ꯏꯔꯥꯡ ꯑꯁꯤꯁꯨ ꯅꯦꯝꯈ꯭ꯔꯦ ꯍꯥꯏꯕ ꯌꯥꯗ꯭ꯔꯦ꯫ ꯑꯁꯤꯒꯨꯝꯕ ꯆꯩꯔꯛ ꯑꯁꯤꯗ ꯀꯃꯜ ꯕꯥꯕꯨꯒꯤ ꯖꯣꯏꯟꯠ ꯑꯦꯛꯁꯟ ꯀꯃꯤꯇꯤ, JACꯗ JAC ꯑꯁꯤ ꯃꯨꯊꯠꯂꯒ ꯑꯅꯧꯕ JAC ꯑꯃ ꯁꯦꯝꯒꯗꯕꯅꯤ, ꯊꯤꯀꯥꯗꯥꯔ ꯀꯣꯟꯇ꯭ꯔꯦꯛꯇꯔ ꯑꯃꯠꯇ ꯌꯥꯎꯕ ꯌꯥꯔꯣꯏ ꯍꯥꯏꯕꯅꯆꯤꯡꯕ ꯋꯥꯍꯩ ꯀꯌꯥ ꯊꯥꯕ ꯆꯦ ꯑꯃꯗꯤ ꯕꯣꯝ ꯊꯅꯝꯂꯦ ꯍꯥꯏꯅ ꯅꯨꯡꯇꯤꯒꯤ ꯄꯥꯎꯆꯦ ꯑꯃꯗꯤ ꯏꯂꯦꯛꯇ꯭ꯔꯣꯅꯤꯛ ꯃꯦꯗꯤꯌꯥꯁꯤꯡꯗ ꯐꯣꯡꯅꯔꯛꯄ ꯊꯦꯡꯅꯔꯦ꯫ ꯀꯃꯜ ꯕꯥꯕꯨꯒꯤ JACꯗ ꯀꯤꯍꯟ ꯈꯪꯍꯟꯕꯒꯤ ꯋꯥꯍꯩ ꯋꯥꯇꯥ ꯊꯥꯕ ꯆꯦ ꯄꯤꯔꯝꯕ ꯑꯃꯗꯤ ꯕꯣꯝ ꯊꯝꯂꯝꯕꯒꯤ ꯋꯥꯐꯝ ꯑꯁꯤꯒ ꯀꯪꯂꯩꯄꯥꯛ ꯀꯝꯃ꯭ꯌꯨꯅꯤꯁ꯭ꯠ ꯄꯥꯔꯇꯤ, KCP ꯑꯃꯁꯨꯡ ꯃꯁꯤꯒꯤ ꯂꯥꯟꯃꯤ ꯁꯪꯂꯨꯞ ꯃꯤꯌꯥꯝꯒꯤ ꯐꯤꯉꯥꯡ ꯂꯥꯟꯃꯤ, MFLꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ Secretary in Charge Information and Publicity, Kangleipak communist party, S ꯃꯉꯥꯜꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯀꯨꯀꯤꯁꯤꯡꯅ ꯆꯤꯡꯒꯤ ꯑꯦꯔꯤꯌꯥꯗꯒꯤ CRPF ꯂꯧꯊꯣꯛꯎ ꯍꯥꯏꯅ ꯃꯥꯁ ꯄ꯭ꯔꯣꯇꯦꯁ ꯇꯧꯈ꯭ꯔꯦ꯫ ꯎꯌꯣꯛ ꯆꯤꯡꯗ ꯍꯧꯖꯤꯛ ꯍꯧꯖꯤꯛ ꯀꯨꯀꯤ ꯅꯨꯄꯤꯁꯤꯡꯅ CRPF ꯊꯝꯕ ꯌꯥꯔꯣꯏ ꯍꯥꯏꯅ ꯈꯣꯡꯖꯪ ꯆꯪꯁꯤꯜꯂꯦ꯫ ꯅꯥꯀꯜ ꯑꯃꯔꯣꯝꯗ ꯃꯣꯔꯦꯗꯁꯨ ꯀꯨꯀꯤꯁꯤꯡꯅ CRPF ꯂꯧꯊꯣꯛꯎ ꯍꯥꯏꯅ ꯉꯁꯤ ꯈꯣꯡꯖꯪ ꯆꯪꯁꯤꯟꯈ꯭ꯔꯦ꯫ ꯃꯊꯪꯗ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯋꯥꯐꯝ ꯈꯔ ꯊꯝꯂꯛꯂꯤ ꯃꯗꯨꯗꯤ ATꯒꯤ ꯄ꯭ꯂꯥꯟꯗꯤ ꯂꯧ ꯄꯔꯤ ꯄꯨꯟꯅ 1000 ꯎꯅꯕ ꯇꯧꯔꯝꯕꯅꯤ, ꯑꯗꯨꯕꯨ ꯊꯥꯅꯕ ꯃꯔꯨ ꯃꯔꯥꯡ ꯀꯥꯏꯈꯤꯗꯕꯅ ꯂꯧ ꯄꯔꯤ 654 ꯈꯛꯇꯃꯛ ꯉꯝꯈꯤ꯫ ꯃꯊꯪ ꯑꯣꯜꯂꯛꯄ ꯆꯍꯤꯗꯗꯤ ꯐꯖꯅ ꯁꯦꯝ ꯁꯥꯔꯒ ꯎꯔꯅꯤ ꯍꯥꯏꯅ ꯀꯣꯔꯧꯉꯥꯟꯕꯅ ꯊꯝꯂꯛꯂꯤ꯫ ꯅꯝꯕꯔ 4 ꯁꯤꯖꯤꯟꯅꯔꯝꯕ ꯅꯍꯥ ꯀꯌꯥ KCP PWG MC ꯌꯨꯅꯤꯐꯤꯀꯦꯁꯟꯒ ꯋꯥꯈꯜ ꯇꯥꯃꯤꯟꯅꯈ꯭ꯔꯦ꯫ KCP PWGꯒꯤ ꯑꯦꯟꯇꯤ ꯗ꯭ꯔꯒ ꯇꯥꯁ꯭ꯛ ꯐꯣꯔꯁꯅ ꯃꯌꯥꯏ ꯀꯥꯕ ꯅꯤꯁꯥ ꯅꯝꯕꯔ 4 ꯁꯤꯖꯤꯟꯅꯕ 37 ꯊꯧꯕꯥꯜ ꯗꯤꯁꯇ꯭ꯔꯤꯛꯀꯤ ꯎꯁꯣꯏꯄꯣꯛꯄꯤꯗꯒꯤ ꯐꯥꯒꯠꯇꯨꯅ ꯄꯨꯟꯅ ꯋꯥꯈꯜ ꯇꯥꯃꯤꯟꯅꯈ꯭ꯔꯦ꯫ KCP PWGꯅ ꯊꯥꯗꯣꯔꯛꯄ ꯆꯦꯔꯣꯜ ꯑꯃꯅ ꯍꯥꯏ, ꯅꯍꯥ ꯑꯣꯏꯔꯤꯕ ꯇꯨꯡꯒꯤ ꯌꯨꯝꯕꯤꯔꯦꯜ ꯀꯌꯥ ꯗ꯭ꯔꯒꯀꯤ ꯏꯄꯥꯛꯇ ꯏꯔꯥꯛꯅꯗꯨꯅ ꯂꯝꯗꯝ ꯑꯁꯤꯕꯨ ꯃꯍꯥꯝ ꯇꯥꯔꯛꯂꯤꯕ ꯃꯤꯑꯣꯏꯁꯤꯡꯒꯤ ꯂꯩꯐꯝ ꯑꯣꯏꯔꯛꯂꯤꯕ ꯑꯁꯤ ꯑꯩꯈꯣꯏꯅ ꯈꯪꯅ ꯆꯠꯄꯒꯤ ꯇꯉꯥꯏ ꯐꯗꯕ ꯂꯩ꯫ ꯃꯔꯝ ꯑꯁꯤꯅ ꯗ꯭ꯔꯒꯇ ꯂꯥꯏꯆꯨꯔꯕ ꯅꯍꯥ ꯀꯌꯥ ꯀꯜꯍꯧꯕ ꯍꯥꯏꯕꯁꯤ KCP PWGꯒꯤ ꯇꯧꯐꯗ꯭ꯔꯕ ꯊꯧꯗꯥꯡꯅꯤ꯫ ꯃꯈꯥ ꯇꯥꯅ ꯂꯨꯞ ꯑꯁꯤꯅ ꯃꯤꯌꯥꯝꯒ ꯂꯣꯏꯅꯅ ꯗ꯭ꯔꯒꯇ ꯂꯥꯏꯆꯨꯔꯕꯁꯤꯡ ꯀꯟꯕꯒꯤ ꯊꯕꯛ ꯄꯥꯏꯈꯠꯄꯗ ꯃꯤꯌꯥꯝꯅꯁꯨ ꯃꯇꯦꯡ ꯄꯥꯡꯕꯤꯌꯨ ꯍꯥꯏꯅ ꯆꯦꯔꯣꯜ ꯑꯗꯨꯅ ꯃꯈꯥ ꯇꯥꯔꯛꯂꯤ꯫